ꯏꯆꯤꯟꯅꯥꯎꯁꯤꯡ ꯑꯍꯥꯟꯕꯃꯛꯇꯗ ꯏꯆꯤꯜ ꯏꯅꯥꯎ ꯃꯌꯥꯝ ꯄꯨꯝꯅꯃꯛꯄꯨ ꯑꯩꯒꯤ ꯆꯦꯅꯦꯜ ꯑꯁꯤꯗ ꯇꯔꯥꯝꯅ ꯑꯣꯛꯆꯔꯤ ꯑꯗꯣ ꯃꯌꯥꯝ ꯉꯁꯤꯁꯦꯅꯦ ꯑꯩ ꯃꯤꯛꯁ ꯁꯕꯖꯤ ꯊꯣꯡꯒꯦ ꯃꯤꯛꯁ ꯁꯕꯖꯤ ꯕꯣꯏꯜ ꯊꯣꯡꯒꯦ ꯃꯌꯥꯟ ꯃꯌꯥꯟ ꯆꯝꯊꯣꯡ ꯀꯣ ꯑꯗꯨꯒ ꯑꯩꯅ ꯃꯌꯥꯟ ꯃꯌꯥꯟ ꯆꯝꯊꯣꯡ ꯊꯣꯡꯕꯗ ꯍꯥꯞꯅꯕ ꯃꯆꯜꯁꯤꯡꯁꯤꯒ ꯂꯩꯔꯦ ꯁꯤ ꯂꯩꯔꯦ ꯉꯥꯔꯤ ꯂꯩꯔꯦ ꯑꯗꯨꯒ ꯁꯤꯅ ꯃꯨꯂꯥ ꯂꯩꯔꯦ ꯀꯦꯔꯠ ꯂꯩꯔꯦ ꯑꯗꯨꯒ ꯁꯤꯅ ꯁ꯭ꯀ꯭ꯋꯥꯁꯅꯤꯀꯣ ꯃꯌꯥꯝ ꯑꯗꯨꯒ ꯁꯤꯅ ꯁꯜꯒꯝ ꯂꯩꯔꯦ ꯑꯂꯨ ꯑꯃ ꯂꯧꯔꯦ ꯑꯗꯨꯒ ꯁꯤꯅ ꯎꯔꯤ ꯂꯩꯔꯦ ꯑꯗꯨꯒ ꯁꯤꯅ ꯀꯣꯕꯤ ꯂꯩ ꯁꯥꯠꯄꯤ ꯂꯧꯔꯦ ꯑꯗꯨꯒ ꯇꯣꯃꯦꯇꯣ ꯂꯩꯔꯦ ꯇꯤꯜꯍꯧ ꯑꯅꯤꯈꯛ ꯂꯧꯔꯦꯀꯣ ꯑꯗꯨꯒ ꯁꯤꯅ ꯕꯤꯟꯁꯅꯤ ꯃꯌꯥꯝ ꯑꯗꯨꯒ ꯁꯤꯅ ꯎꯔꯤ ꯃꯔꯨꯅꯤꯀꯣ ꯃꯌꯥꯝꯁꯦ ꯑꯗꯨꯒ ꯃꯣꯔꯣꯛ ꯈꯔ ꯂꯧꯔꯦ ꯑꯗꯨꯒ ꯁꯤꯅ ꯁꯤꯡ ꯃꯆꯦꯠ ꯑꯃ ꯂꯩꯔꯦ ꯑꯗꯣ ꯁꯤꯁꯤꯅ ꯃꯌꯥꯝ ꯀꯩꯅꯣꯅꯤꯁꯦ ꯀꯔꯤ ꯍꯥꯏꯌꯦ ꯍꯪꯒꯥꯝ ꯃꯇꯣꯟꯅꯤꯀꯣ ꯁꯤꯅ ꯑꯂꯨꯒ ꯃꯦꯠꯇꯣꯏꯅꯤ ꯍꯪꯒꯥꯝ ꯃꯇꯣꯟꯁꯦ ꯑꯩꯅ ꯍꯪꯒꯥꯝ ꯃꯇꯣꯟꯁꯦ ꯐꯖꯃꯟꯈꯤꯅ ꯁꯨꯃꯥꯏꯅ ꯊꯝꯃꯦꯕ ꯑꯗꯣ ꯍꯪꯒꯥꯝ ꯃꯇꯣꯟꯁꯤꯃ ꯑꯂꯨꯒ ꯃꯦꯠꯇꯣꯏꯅꯤ ꯑꯗꯣ ꯏꯆꯤꯜ ꯏꯅꯥꯎꯁꯤꯡ ꯃꯌꯥꯝ ꯚꯤꯗꯤꯑꯣꯁꯦ ꯑꯗꯨꯝ ꯃꯈꯥ ꯇꯥꯅ ꯃꯊꯪ ꯌꯦꯡꯃꯤꯟꯅꯁꯤꯀꯣ ꯑꯗꯣ ꯑꯩ ꯍꯧꯖꯤꯛ ꯍꯩꯖꯥꯡꯁꯦ ꯍꯩꯖꯥꯡ ꯁꯦꯝꯕ ꯍꯧꯔꯁꯤꯀꯣ ꯁꯤ ꯊꯥꯡꯁꯦ ꯑꯍꯥꯟꯕ ꯁꯤꯖꯤꯟꯅꯔꯤꯅꯤ ꯁꯤ ꯑꯩꯒꯤ ꯁꯤꯁꯤꯅ ꯍꯩꯅꯕ ꯍꯦꯜꯂꯤ ꯁꯤ ꯍꯥꯞꯄꯔꯣꯏ ꯃꯨꯂꯥꯁꯨ ꯃꯆꯦꯠ ꯑꯃꯇꯅꯤ ꯍꯥꯞꯇꯣꯏꯕ ꯑꯃꯇꯅꯤ ꯍꯥꯞꯇꯣꯏꯕ ꯀꯩꯅꯣ ꯁꯜꯒꯝꯁꯤꯁꯨ ꯑꯂꯨꯁꯦ ꯌꯥꯝꯒꯅꯤ ꯂꯣꯏ ꯍꯥꯞꯆꯜꯂꯒꯦ ꯁꯤ ꯀꯣꯂꯤꯐ꯭ꯂꯥꯋꯔꯁꯤꯁꯨ ꯈꯔ ꯍꯥꯞꯀꯦ ꯁꯤꯁꯤꯅꯅꯦ ꯑꯩꯅ ꯈꯔ ꯐꯠꯇꯕ ꯌꯥꯎꯒꯦꯅ ꯁꯨꯃꯥꯏꯅ ꯂꯧꯊꯣꯛꯏꯕ ꯁꯤ ꯇꯣꯃꯦꯇꯣꯁꯤꯗꯤ ꯀꯣꯟꯅ ꯍꯥꯞꯇꯣꯏꯅꯤ ꯍꯣꯔꯦꯟ ꯁꯦꯝꯈꯤꯒꯦ ꯃꯁꯤꯡ ꯀꯌꯥꯝ ꯌꯥꯝ ꯌꯥꯎꯗꯦ ꯅꯧꯕꯅ ꯂꯣꯏ ꯕꯤꯟꯁꯦ ꯑꯗꯨꯒ ꯁꯤꯒꯤ ꯏꯁꯀ꯭ꯋꯥꯁꯁꯦ ꯃꯆꯦꯠ ꯑꯃ ꯍꯥꯞꯀꯦ ꯁꯤꯒꯤ ꯏꯁꯀ꯭ꯋꯥꯁꯁꯦ ꯆꯥꯝꯗ꯭ꯔꯗꯤ ꯀꯩꯅꯣ ꯑꯣꯏꯕꯅꯤ ꯏꯁꯤꯡꯗ ꯈꯣꯛꯇ꯭ꯔꯗꯤ ꯃꯀꯨꯁꯦꯅꯦ ꯀꯩꯅꯣ ꯑꯣꯏꯕꯅꯤꯀꯣ ꯅꯞꯁꯟꯕꯅꯤ ꯏꯁꯤꯡꯗ ꯁꯨꯃꯥꯏꯅ ꯇꯤꯡꯉꯒ ꯈꯣꯛꯇ꯭ꯔꯗꯤ ꯁꯤ ꯅꯍꯥꯟ ꯇꯧꯈꯤꯕꯩꯅꯦꯕꯅꯦ ꯇꯪꯈꯥꯏ ꯑꯃ ꯅꯍꯥꯟ ꯇꯧꯈꯤꯕꯒꯤ ꯂꯧꯊꯣꯛꯈꯤꯒꯦ ꯁꯤꯁꯦ
खरा मंगान की क्या ngàn nó phải smile tao ra thằng đấy smile tao ra 이본다 사치리 자시 ꯀꯥꯡꯁꯣꯏꯗ ꯍꯥꯞꯅꯕꯅꯤꯅ ꯆꯥꯎ ꯆꯥꯎ ꯁꯣꯏꯔꯤꯕ 모록시죠 소이라고 이게 nga리도 되는 손다시가 땡고다 탐 또라봐 nga리세 loore mayam aigi henang semase si uri marusi hapchalage ko duka thangatlage ising chawhalaga haptoini ising je phajana saure aigi mayan machal ji hapchalage ko uri marusi jong duga ising ari se amuk lawthokke ko yarani napna leiram chamtho si makuse ilai lai khokpa jarani haju aduga sigi kupsusi ju khitang thakke ko ahanbada si kaino se thakchalage ngari se han thakchalage ko pomana ado si tilhau se thakchalage aduga sigi singji mu thakchalage aduga morok tangkai khara hapchale tomato si mu thakchalage fajanam to khai bisi ko option ge kum han gam jeng chiam tang wa thong khara thakse ko yang na mun na hawani he yang je fajan sauri lo hati ko masuk bisi kitang thakchan ge mana musine ba kharen thang daram dai dam khara thake hati kitang thakchan ge alu se mulla ba yenge me alu fajana mulla do alu se kitang to khai ge kitang gravy oina ba
ꯌꯥꯔꯛꯑꯅꯤ ꯑꯩꯒꯤꯁꯦ ꯃꯈꯨꯝ ꯉꯥꯛꯇꯪꯒ ꯀꯨꯞꯁꯟꯒꯦ ꯌꯦꯡꯉꯁꯤ ꯌꯥꯔꯅꯤ ꯑꯩ ꯌꯦꯟꯖꯥꯡꯁꯦ ꯂꯣꯏꯁꯤꯜꯂꯅꯤ ꯊꯥꯡꯗꯔꯝꯗꯥꯏꯁꯤꯒ ꯐꯗꯤꯒꯣꯝꯁꯦ ꯐꯖꯅ ꯑꯃꯨꯛ ꯊꯥꯛꯆꯜꯂꯒꯦ ꯃꯤꯛꯁ ꯚꯦꯖꯤꯇꯦꯕꯜ ꯁꯨꯞ ꯍꯥꯏꯇꯥꯔꯦꯀꯣ ꯕꯣꯏꯜꯁꯨ ꯍꯥꯏ ꯌꯥꯔꯦ ꯁꯨꯞꯁꯨ ꯍꯥꯏ ꯌꯥꯔꯦ ꯅꯠꯇ꯭ꯔꯥ ꯊꯥꯎ ꯌꯥꯎꯗꯕ ꯐꯗꯤꯒꯣꯝ ꯊꯥꯛꯄꯒꯤ ꯃꯈꯨꯝ ꯉꯥꯛꯇꯪ ꯀꯨꯞꯁꯟꯒꯦ ꯑꯗꯨꯒ ꯃꯩ ꯃꯨꯊꯠꯂꯒꯦ ꯃꯩ ꯃꯨꯊꯠꯂꯒꯦ ꯌꯦꯡꯁꯤ ꯃꯌꯥꯝ ꯍꯦꯟꯖꯥꯡꯁꯦ ꯐꯖꯅ ꯍꯥꯎꯔꯅꯤꯍꯦ ꯃꯌꯥꯝ ꯚꯤꯗꯤꯑꯣꯁꯤꯗꯤ ꯁ꯭ꯋꯥꯏꯁꯤꯒ ꯂꯣꯏꯁꯤꯜꯂꯒꯦ ꯅꯦꯛꯁ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ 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 ꯕꯥꯏ